ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯕꯒ ꯂꯣꯏꯅꯅ ꯉꯁꯤꯁꯨ ꯃꯍꯧꯁꯥꯒꯨꯝ ꯃꯥꯙꯕꯒꯤ ꯆꯐꯨ ꯍꯥꯏꯕ ꯋꯥꯔꯤꯗꯨꯒꯤ ꯑꯔꯣꯏꯕ ꯑꯃꯗꯤ ꯑꯍꯨꯝꯁꯨꯕ ꯁꯔꯨꯛ ꯄꯨꯗꯨꯅ ꯂꯥꯛꯆꯔꯤ꯫ ꯋꯥꯔꯤꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯍꯤꯡꯆꯥꯕꯗꯨ ꯁꯤꯔꯕꯗ ꯃꯄꯨ ꯅꯤꯡꯊꯧ ꯑꯗꯨꯗꯤ ꯍꯔꯥꯎꯏ꯫ ꯑꯗꯨꯒ ꯃꯆꯥꯅꯨꯄꯤ ꯑꯗꯨꯅꯗꯤ ꯃꯄꯨꯔꯣꯏꯕ ꯁꯤꯕ ꯑꯗꯨꯗ ꯅꯨꯡꯉꯥꯏꯇꯗꯨꯅ ꯀꯞꯆꯔꯤ꯫ ꯍꯥꯏ ꯏꯕꯨꯡꯉꯣ ꯑꯀꯟꯕ, ꯍꯥꯎꯈ꯭ꯔꯕ ꯆꯥꯛ ꯏꯟꯁꯥꯡꯁꯤꯡ ꯑꯁꯤ ꯆꯥꯔꯒ ꯁꯤꯔꯤꯕꯁꯤꯕꯨ ꯀꯔꯤ ꯃꯇꯧ ꯀꯧꯕꯒꯦ? ꯅꯅꯥꯏ ꯂꯩꯕꯛ ꯊꯤꯕꯤꯗꯤ ꯑꯋꯥꯕ ꯆꯩꯅꯥ ꯐꯪꯗꯨꯅ ꯂꯩꯖꯍꯧꯕ ꯇꯥꯔꯦꯗꯣ꯫ ꯃꯆꯥꯅꯨꯄꯤ ꯑꯗꯨꯅ ꯀꯞꯄꯗꯨ ꯇꯥꯔꯒ ꯃꯄꯥ ꯅꯤꯡꯊꯧ ꯑꯗꯨꯅ ꯈꯜꯂꯤ, ꯖꯤꯕꯁꯤꯡ ꯑꯁꯤ ꯂꯩꯕꯨ ꯂꯩꯃꯤꯟꯅꯔꯕꯗꯤ ꯅꯨꯡꯁꯤꯅꯔꯛꯄ ꯍꯥꯏꯕꯗꯨ ꯑꯣꯏꯕ ꯇꯥꯏ꯫ ꯏꯆꯥꯅꯨꯄꯤ ꯑꯁꯤꯅ ꯃꯄꯨꯔꯣꯏꯕ ꯍꯤꯡꯆꯥꯕ ꯁꯤꯕꯗ ꯀꯞꯂꯤꯕꯁꯤ ꯃꯄꯨꯛꯅꯤꯡ ꯁꯦꯡꯅ ꯀꯞꯂꯤꯕ꯭ꯔꯥ? ꯅꯠꯇ꯭ꯔꯒ ꯃꯄꯨꯛꯅꯤꯡꯗ ꯅꯨꯡꯉꯥꯏꯔꯛꯇꯨꯅ ꯀꯞꯂꯤꯕ꯭ꯔꯥ? ꯇꯧꯕꯕꯨꯗꯤ ꯃꯍꯥꯛ ꯑꯁꯤ ꯃꯄꯨꯔꯣꯏꯕ ꯂꯩꯇꯕꯤ ꯂꯨꯈ꯭ꯔꯥꯕꯤ ꯍꯥꯏꯕꯗꯨ ꯑꯣꯏꯗꯨꯅ ꯂꯩꯍꯧꯕ ꯇꯥꯔꯕꯅꯤ꯫ ꯑꯗꯨꯝ ꯑꯣꯏꯅꯃꯛ ꯍꯤꯡꯆꯥꯕꯗꯨꯒꯤ ꯂꯝꯆꯠ ꯑꯗꯨꯗꯤ ꯃꯥꯕꯨ ꯍꯥꯠꯇꯕ ꯌꯥꯗꯕꯅꯤꯅ ꯏꯆꯥꯒꯤ ꯃꯔꯥꯏꯕꯛ ꯊꯤꯍꯟꯈꯤꯕꯁꯤꯗꯤ ꯅꯤꯡꯊꯧ ꯄꯨꯛꯆꯦꯜ ꯄꯤꯛꯄꯗꯒꯤ ꯊꯣꯛꯈꯤꯕ ꯋꯥꯐꯝꯅꯤ꯫ ꯃꯔꯝ ꯑꯁꯤ ꯂꯩꯕꯅ ꯏꯄꯥ ꯏꯆꯥꯗꯤ ꯈꯔ ꯋꯥꯐꯝ ꯊꯣꯛꯏ꯫ ꯃꯁꯤꯗꯒꯤ ꯅꯤꯡꯊꯧ ꯃꯆꯥꯅꯨꯄꯤ ꯑꯗꯨ ꯀꯣꯅꯨꯡ ꯊꯥꯗꯣꯛꯇꯨꯅ ꯆꯠꯈ꯭ꯔꯒ ꯕꯣꯟꯗ ꯎꯍꯩ ꯆꯥꯗꯨꯅ ꯁꯤꯕ ꯃꯍꯥꯗꯦꯕꯕꯨ ꯅꯤꯡꯖꯗꯨꯅ ꯂꯩꯈꯤ꯫ ꯅꯤꯡꯊꯧ ꯑꯗꯨꯅ ꯃꯈꯣꯏ ꯅꯤꯄꯥ 11 ꯑꯗꯨꯕꯨ ꯀꯧꯁꯤꯜꯂꯒ ꯍꯥꯏꯔꯛꯈꯤ, ꯏꯕꯨꯡꯉꯣꯈꯣꯏ, ꯅꯈꯣꯏ ꯅꯤꯄꯥ 11ꯒꯤ ꯃꯅꯨꯡꯗꯒꯤ ꯑꯃꯅ ꯂꯩꯕꯥꯛ ꯑꯁꯤꯒꯤ ꯅꯤꯡꯊꯧ ꯑꯣꯏꯕꯤꯔꯣ꯫ ꯑꯩꯍꯥꯛꯇꯤ ꯍꯥꯟꯅ ꯍꯤꯡꯆꯥꯕ ꯍꯥꯠꯄ ꯉꯝꯕꯗ ꯏꯆꯥꯅꯨꯄꯤ ꯄꯤꯗꯨꯅ ꯅꯤꯡꯊꯧ ꯈꯨꯕꯝ ꯄꯤꯒꯅꯤ ꯍꯥꯏꯔꯨꯔꯒ ꯍꯥꯠꯂꯕꯗ ꯄꯤꯅꯤꯡꯂꯛꯇꯕꯗꯒꯤ ꯅꯈꯣꯏꯕꯨ ꯇꯥꯟꯊꯣꯛꯎꯕꯒꯤ ꯃꯍꯩꯅ ꯑꯩꯍꯥꯛꯀꯤ ꯏꯆꯥ ꯑꯃꯗꯤ ꯀꯣꯅꯨꯡ ꯄꯨꯝꯕ ꯄꯨꯝꯃꯨꯠ ꯃꯨꯠꯂꯦ꯫ ꯑꯗꯨꯅ ꯑꯩꯅ ꯍꯥꯟꯅ ꯄꯤꯒꯅꯤ ꯍꯥꯏꯈꯤꯕ ꯀꯣꯅꯨꯡ ꯂꯩꯕꯥꯛ ꯑꯁꯤꯗꯤ ꯅꯈꯣꯏ 11ꯗ ꯀꯠꯆꯔꯕꯅꯤ꯫ ꯏꯆꯥꯅꯨꯄꯤ ꯑꯗꯨꯗꯤ ꯑꯩꯒꯤ ꯏꯔꯥꯟ ꯗꯣꯁꯅ ꯃꯥꯡꯕ ꯍꯥꯏꯕꯗꯨ ꯇꯥꯔꯦ ꯍꯥꯏꯔꯛꯈꯤ꯫ ꯅꯤꯡꯊꯧ ꯑꯗꯨꯅ ꯂꯩꯕꯥꯛꯀꯤ ꯐꯝꯅꯥꯏꯕꯁꯤꯡ ꯄꯨꯝꯅꯃꯛ ꯀꯧꯁꯤꯟꯗꯨꯅ ꯂꯩꯕꯥꯛ ꯑꯁꯤꯒꯤ ꯅꯤꯡꯊꯧ ꯑꯁꯤ ꯃꯈꯣꯏ 11 ꯑꯁꯤꯒꯤ ꯃꯅꯨꯡꯗꯒꯤ ꯀꯔꯝꯕꯅ ꯑꯣꯏꯒꯗꯒꯦ ꯈꯟꯕꯤꯔꯒ ꯑꯃ ꯍꯥꯞꯄꯤꯔꯣ, ꯑꯩꯗꯤ ꯑꯃꯨꯛ ꯍꯟꯅ ꯅꯤꯡꯊꯧ ꯑꯣꯏꯔꯔꯣꯏ ꯍꯥꯏꯔꯛꯈꯤ꯫ ꯃꯗꯨꯗ ꯃꯥꯙꯕ ꯀꯧꯕ ꯑꯗꯨꯅ ꯃꯈꯣꯏ ꯈ꯭ꯋꯥꯏꯒꯤ ꯑꯍꯟ ꯑꯗꯨꯕꯨ ꯂꯩꯕꯥꯛ ꯑꯗꯨꯒꯤ ꯅꯤꯡꯊꯧ ꯍꯥꯞꯄꯤꯔꯦ꯫ ꯑꯗꯨꯒ ꯃꯈꯣꯏ ꯅꯤꯄꯥ 5 ꯑꯃꯒ ꯃꯐꯝꯗꯨꯗ ꯊꯅꯝꯂꯒ ꯂꯦꯝꯍꯧꯔꯤꯕ ꯃꯈꯣꯏ 4ꯒ ꯂꯣꯏꯅꯅ ꯃꯥꯙꯕ ꯁꯣꯅꯥꯄꯨꯔ ꯗꯦꯁ ꯌꯧꯈꯤ꯫ ꯁꯣꯅꯥꯄꯨꯔꯒꯤ ꯔꯥꯖꯀꯨꯃꯥꯔꯤꯅ ꯃꯕꯨꯡꯉꯣꯕꯨ ꯍꯔꯥꯎ ꯇꯌꯥꯝꯅ ꯃꯥꯌꯣꯛꯆꯈꯤ꯫ ꯃꯁꯤꯒꯤ ꯃꯇꯨꯡ ꯖꯣꯙꯄꯨꯔ ꯗꯦꯁꯀꯤ ꯅꯤꯡꯊꯧ ꯑꯗꯨꯁꯨ ꯕꯣꯟꯗ ꯆꯠꯈꯤꯗꯨꯅ ꯃꯍꯥꯛꯁꯨ ꯁꯤꯕ ꯃꯍꯥꯗꯦꯕꯕꯨ ꯅꯤꯡꯖꯔꯛꯈꯤ꯫ ꯃꯆꯥ ꯏꯕꯦꯝ ꯑꯗꯨꯅ ꯅꯣꯡꯃ ꯅꯣꯡꯃꯒꯤ ꯑꯀꯟꯕ ꯇꯣꯞ ꯇꯧꯗꯨꯅ ꯁꯤꯕꯕꯨ ꯅꯤꯡꯖꯔꯛꯄꯗ ꯄꯤꯅ ꯍꯩꯕ ꯃꯍꯥꯗꯦꯕꯅ ꯅꯣꯡꯃꯗꯤ ꯂꯦꯡꯕꯤꯔꯛꯇꯨꯅ ꯍꯥꯏꯔꯛꯈꯤ, ꯍꯥꯏ ꯅꯨꯄꯤ, ꯅꯍꯥꯛꯅ ꯀꯔꯤ ꯄꯥꯝꯕꯒꯤ ꯑꯩꯕꯨ ꯀꯧꯔꯤꯕꯅꯣ? ꯃꯗꯨꯗ ꯅꯤꯡꯊꯧꯒꯤ ꯃꯆꯥꯅꯨꯄꯤ ꯑꯗꯨꯅ ꯍꯥꯏꯔꯛꯈꯤ, ꯍꯦ ꯏꯕꯨꯡꯉꯣ, ꯅꯍꯥꯛꯅ ꯆꯥꯟꯕꯤꯗꯨꯅ ꯅꯅꯥꯏꯒꯤ ꯏꯄꯨꯔꯣꯏꯕ ꯍꯥꯠꯈꯤꯕ ꯅꯤꯄꯥ ꯑꯗꯨꯕꯨ ꯅꯅꯥꯏꯅ ꯍꯥꯠꯄ ꯉꯝꯕ ꯕꯣꯔ ꯄꯤꯅꯕꯤꯌꯨ꯫ ꯁꯤꯕ ꯃꯍꯥꯗꯦꯕꯅ ꯃꯨꯟꯅ ꯙ꯭ꯌꯥꯟ ꯇꯧꯗꯨꯅ ꯌꯦꯡꯂꯛꯄꯗ ꯃꯔꯝ ꯄꯨꯝꯅꯃꯛ ꯂꯣꯏꯅ ꯎꯔꯦ꯫ ꯃꯗꯨꯗ ꯁꯤꯕꯅ ꯍꯥꯏꯔꯛꯈꯤ, ꯏꯕꯦꯝꯃ, ꯅꯪꯅ ꯍꯥꯏꯔꯤꯕ ꯑꯗꯨꯗꯤ ꯅꯪꯅ ꯅꯤꯡꯉꯝꯗꯕ ꯂꯥꯛꯀꯅꯤ, ꯑꯗꯨꯅ ꯃꯗꯨ ꯅꯠꯇꯕ ꯕꯣꯔ ꯑꯃ ꯅꯤꯌꯨ ꯍꯥꯏꯔꯛꯈꯤ꯫ ꯅꯨꯄꯤ ꯑꯁꯤꯅ ꯑꯇꯣꯞꯄ ꯕꯣꯔꯗꯤ ꯄꯥꯝꯗꯦ ꯍꯥꯏꯅ ꯌꯥꯗ꯭ꯔꯕꯗ ꯁꯤꯕ ꯃꯍꯥꯗꯦꯕ ꯑꯃꯨꯛ ꯃꯥꯡꯊꯣꯛꯈ꯭ꯔꯦ꯫ ꯍꯤꯡꯆꯥꯕꯒꯤ ꯅꯨꯄꯤꯅ ꯑꯃꯨꯛ ꯍꯟꯅ ꯁꯤꯕꯕꯨ ꯅꯤꯡꯖꯔꯦ꯫ ꯑꯃꯨꯛ ꯍꯟꯅ ꯄꯤꯅ ꯍꯩꯕ ꯁꯤꯕ ꯃꯍꯥꯗꯦꯕ ꯂꯥꯛꯂꯒ ꯍꯥꯏꯔꯛꯈꯤ, ꯀꯔꯤ ꯃꯔꯝꯒꯤꯅꯣ ꯅꯪꯅ ꯑꯩꯕꯨ ꯑꯃꯨꯛ ꯀꯧꯔꯤꯕꯗꯤ? ꯍꯤꯡꯆꯥꯕꯒꯤ ꯅꯨꯄꯤꯅ ꯃꯄꯨꯔꯣꯏꯕ ꯍꯥꯠꯈꯤꯕ ꯍꯥꯠꯄ ꯉꯝꯕ ꯕꯣꯔ ꯅꯤꯔꯦ꯫ ꯃꯍꯥꯗꯦꯕ ꯁꯥꯎꯗꯨꯅ ꯃꯥꯡꯊꯣꯛꯈ꯭ꯔꯦ꯫ ꯅꯨꯄꯤ ꯑꯁꯤꯅ ꯍꯟꯕ ꯅꯥꯏꯗꯅ ꯑꯃꯨꯛ ꯍꯟꯅ ꯑꯀꯟꯕ ꯇꯣꯞ ꯇꯧꯔꯦ꯫ ꯃꯍꯥꯗꯦꯕ ꯑꯃꯨꯛ ꯂꯥꯛꯂꯦ꯫ ꯑꯁꯨꯝꯅ 3ꯂꯛ ꯍꯟꯅ ꯍꯤꯡꯆꯥꯕꯒꯤ ꯅꯨꯄꯤ ꯑꯗꯨꯅ ꯍꯟꯅ ꯍꯟꯅ ꯀꯧꯔꯕꯗ ꯄꯤꯅ ꯍꯩꯕ ꯁꯤꯕꯅ ꯍꯥꯏꯔꯛꯈꯤ, ꯍꯦ ꯅꯨꯄꯤ, ꯅꯍꯥꯛꯅ ꯅꯪꯒꯤ ꯑꯁꯣꯏꯕ ꯑꯔꯥꯟꯕꯕꯨꯗꯤ ꯈꯪꯗꯅ ꯀꯔꯤꯒꯤ ꯙꯔꯃ ꯃꯁꯛ ꯈꯪꯗꯅ ꯕꯣꯔ ꯅꯤꯕꯒꯦ? ꯑꯩꯅꯗꯤ ꯑꯩꯕꯨ ꯅꯤꯡꯖꯕꯅꯤ ꯈꯟꯗꯨꯅ ꯅꯍꯥꯛꯄꯨ ꯋꯥꯍꯟꯅꯤꯡꯗꯕꯅ ꯑꯩꯅ ꯕꯣꯔ ꯑꯁꯤ ꯄꯤꯗꯕꯅꯤ꯫ ꯑꯗꯨꯕꯨ ꯅꯍꯥꯛꯅ ꯍꯟꯅ ꯍꯟꯅ ꯑꯩꯕꯨ ꯅꯤꯟꯗꯥ ꯇꯧꯔꯗꯨꯅ ꯀꯧꯔꯕꯅꯤꯅ ꯑꯩꯅ ꯅꯪꯅ ꯄꯥꯝꯖꯔꯤꯕ ꯑꯗꯨꯃꯛ ꯕꯣꯔ ꯑꯣꯏꯅ ꯄꯤꯕ ꯇꯥꯔꯦ꯫ ꯅꯪꯒꯤ ꯅꯄꯨꯔꯣꯏꯕ ꯍꯤꯡꯆꯥꯕ ꯑꯗꯨꯕꯨ ꯍꯥꯟꯅꯕ ꯌꯥꯊꯪ ꯄꯤꯈꯤꯕ ꯅꯤꯄꯥ ꯑꯗꯨ ꯅꯪꯅ ꯍꯥꯠꯄ ꯉꯝꯖꯔꯣ꯫ ꯑꯗꯨꯒ ꯅꯄꯨꯔꯣꯏꯕꯕꯨ ꯍꯥꯠꯇꯨꯅ ꯂꯩꯕꯥꯛ ꯑꯁꯤꯒꯤ ꯄ꯭ꯔꯖꯥ ꯄꯨꯝꯅꯃꯛꯀꯤ ꯑꯋꯥꯕ ꯀꯣꯛꯍꯟꯈꯤꯕ ꯃꯍꯥꯛ ꯑꯗꯨꯅ ꯂꯩꯕꯥꯛ ꯄꯨꯝꯅꯃꯛꯀꯤ
ꯃꯄꯨ ꯅꯤꯡꯊꯧ ꯑꯣꯏꯗꯨꯅ ꯄꯥꯟꯕ ꯑꯣꯏꯔꯁꯅꯨ ꯅꯥꯄꯨꯔꯣꯏꯕ ꯍꯥꯠꯂꯨ ꯍꯥꯏꯅ ꯏꯟꯁꯤꯟꯕ ꯃꯍꯥꯛꯄꯨ ꯅꯍꯥꯛꯅ ꯍꯥꯠꯂꯕꯗ ꯅꯍꯥꯛ ꯅꯨꯡꯉꯥꯏꯕꯅ ꯊꯨꯃꯠꯈꯤꯗꯨꯅ ꯂꯩꯕꯥꯛ ꯑꯗꯨꯗ ꯅꯪꯅ ꯑꯣꯟꯕ ꯀꯩ ꯑꯗꯨꯅ ꯄ꯭ꯔꯖꯥꯁꯤꯡ ꯍꯥꯠꯇꯨꯅ ꯆꯥꯔꯛꯄ ꯃꯇꯝ ꯑꯗꯨꯗ ꯅꯥꯄꯨꯔꯣꯏꯕ ꯍꯤꯡꯆꯥꯕ ꯑꯗꯨꯅ ꯍꯥꯠꯇꯨꯅ ꯆꯥꯈꯤꯕ ꯁꯖꯤ ꯑꯗꯨꯒꯤ ꯆꯥꯅꯖꯔꯕꯤ ꯂꯥꯏꯔꯦꯝꯕꯤ ꯑꯗꯨꯒꯤ ꯃꯅꯥꯏꯒꯤ ꯃꯈꯨꯠꯇ ꯅꯍꯥꯛꯁꯨ ꯅꯥꯊ꯭ꯋꯥꯏ ꯊꯥꯗꯨꯅ ꯍꯤꯡꯆꯥꯕꯅ ꯂꯧꯔꯨꯕꯒꯤ ꯄꯥꯞ ꯑꯗꯨ ꯀꯣꯛꯆꯗꯨꯅ ꯑꯃꯨꯛ ꯍꯟꯅ ꯃꯤ ꯑꯣꯏꯅ ꯄꯣꯛꯆꯕ ꯑꯣꯏꯖꯔꯣ ꯍꯥꯏꯔꯝꯂꯒ ꯁꯤꯕ ꯃꯍꯥꯗꯦꯕ ꯃꯥꯡꯊꯣꯛꯈ꯭ꯔꯦ ꯍꯧꯖꯤꯛꯇꯤ ꯍꯤꯡꯆꯥꯕꯒꯤ ꯅꯨꯄꯤ ꯔꯥꯖꯀꯨꯃꯥꯔꯤꯗꯨ ꯁꯤꯕꯒꯤ ꯕꯣꯔꯗꯨ ꯇꯥꯕꯗ ꯃꯍꯥꯛ ꯀꯞꯄ ꯍꯧꯔꯛꯂꯤ ꯃꯁꯥꯒꯤ ꯑꯔꯥꯟꯕ ꯈꯪꯂꯛꯂꯤ ꯑꯩꯅ ꯍꯤꯡꯆꯥꯕ ꯍꯥꯠꯄ ꯉꯝꯕꯗ ꯑꯩꯕꯨ ꯄꯤꯗꯨꯅ ꯂꯩꯕꯥꯛ ꯑꯁꯤꯒꯤ ꯅꯤꯡꯊꯧ ꯍꯦꯟꯒꯅꯤ ꯍꯥꯏꯅ ꯏꯄꯥ ꯅꯤꯡꯊꯧꯅ ꯍꯥꯏꯈꯤꯕ ꯑꯗꯨꯕꯨ ꯂꯥꯏꯔꯕ ꯃꯤꯁꯛꯅꯤ ꯈꯟꯗꯨꯅ ꯑꯩꯅ ꯌꯥꯈꯤꯗꯕꯗꯒꯤ ꯃꯈꯣꯏꯕꯨ ꯂꯩꯕꯥꯛ ꯑꯁꯤꯗꯒꯤ ꯇꯥꯟꯊꯣꯛꯄꯤꯈꯤꯕꯅꯤ ꯏꯄꯥ ꯏꯆꯥꯒꯤ ꯏꯔꯥꯟꯁꯤ ꯀꯣꯛꯄꯤꯕ ꯉꯝꯗꯅ ꯂꯩꯔꯕꯅꯤ ꯃꯔꯝ ꯑꯁꯤꯗꯒꯤ ꯍꯧꯖꯤꯛꯇꯤ ꯑꯩꯍꯥꯛ ꯀꯩ ꯑꯣꯟꯕ ꯇꯥꯔꯦ ꯑꯗꯨꯒ ꯍꯤꯡꯆꯥꯕ ꯍꯥꯠꯂꯨ ꯍꯥꯏꯅ ꯏꯟꯁꯤꯟꯕ ꯍꯥꯏꯔꯕꯗꯤ ꯑꯩꯒꯤ ꯏꯄꯥꯕꯨ ꯑꯣꯏꯔꯒꯅꯤ ꯃꯍꯥꯛꯄꯨ ꯑꯩꯅ ꯍꯥꯠꯄ ꯇꯥꯔꯕ ꯍꯥꯏꯔꯒ ꯃꯍꯥꯛ ꯀꯞꯂꯛꯂꯦ ꯃꯗꯨꯒꯤ ꯇꯨꯡꯗ ꯃꯍꯥꯛ ꯀꯩ ꯑꯣꯟꯈ꯭ꯔꯦ ꯃꯄꯥ ꯅꯤꯡꯊꯧ ꯑꯗꯨꯁꯨ ꯕꯣꯟ ꯑꯃꯗ ꯂꯥꯏ ꯅꯤꯡꯗꯨꯅ ꯃꯥꯅ ꯇꯧꯖꯔꯨꯕ ꯄꯥꯞ ꯀꯣꯛꯆꯅꯕ ꯍꯣꯠꯅꯔꯤ ꯃꯥꯙꯕꯒꯤ ꯆꯥꯐꯨ ꯑꯁꯤꯒꯤ ꯃꯔꯝꯗꯤ ꯖꯣꯙꯄꯨꯔ ꯂꯩꯕꯥꯛ ꯑꯁꯤꯗ ꯀꯣꯟꯕ ꯂꯥꯏꯔꯦꯝꯕꯤ ꯑꯃ ꯂꯩꯔꯝꯃꯤ ꯃꯍꯥꯛꯅ ꯕꯣꯟ ꯑꯗꯨꯗ ꯑꯁꯨꯝ ꯃꯊꯟꯇ ꯂꯩꯕ ꯑꯗꯨꯗ ꯅꯣꯡꯃ ꯂꯥꯏꯅꯤꯡꯊꯧꯅ ꯈꯜꯂꯤ ꯂꯥꯏꯔꯦꯝꯕꯤ ꯑꯁꯤꯅ ꯂꯩꯕꯥꯛ ꯑꯁꯤ ꯉꯥꯛꯇꯨꯅ ꯂꯩꯔꯤꯕ ꯑꯁꯤ ꯂꯩꯕꯥꯛ ꯑꯁꯤꯗ ꯍꯤꯡꯆꯥꯕ ꯃꯆꯤꯟ ꯃꯅꯥꯎ ꯃꯈꯣꯏ ꯑꯍꯨꯝ ꯂꯩꯔꯤꯕ ꯑꯁꯤꯅ ꯃꯈꯣꯏꯅ ꯆꯥꯅꯤꯡꯕ ꯁꯥ ꯁꯟ ꯆꯥꯗꯨꯅ ꯂꯩꯔꯤ ꯃꯈꯣꯏ ꯑꯍꯨꯝꯅ ꯅꯣꯡꯃ ꯅꯣꯡꯃꯒꯤ ꯆꯥꯊꯣꯛꯈꯤꯕꯗ ꯕꯣꯟꯒꯤ ꯁꯥ ꯄꯨꯝꯅꯃꯛ ꯂꯣꯏꯁꯤꯜꯂꯛꯄ ꯃꯇꯨꯡꯗ ꯇꯥꯏꯕꯪ ꯃꯤꯁꯤꯡ ꯑꯁꯤ ꯂꯣꯏꯅ ꯑꯃꯨꯛ ꯆꯥꯊꯣꯛꯈꯤꯕ ꯇꯥꯔꯦ ꯃꯈꯣꯏ ꯀꯅꯥ ꯑꯃꯠꯇ ꯂꯩꯍꯧꯔꯔꯣꯏ ꯑꯗꯨꯅꯗꯤ ꯂꯥꯏꯔꯦꯝꯕꯤ ꯑꯁꯤ ꯃꯇꯧ ꯀꯔꯝꯅ ꯁꯥꯎꯍꯟꯗꯨꯅ ꯍꯤꯡꯆꯥꯕꯁꯤꯡ ꯑꯁꯤꯕꯨ ꯍꯥꯠꯍꯟꯅꯕ ꯊꯧꯔꯥꯡ ꯑꯃꯇꯪ ꯇꯧꯁꯤꯒꯦ ꯈꯜꯂꯛꯇꯨꯅ ꯍꯤꯡꯆꯥꯕꯁꯤꯡꯒꯤ ꯃꯔꯥꯜ ꯑꯣꯏꯅꯕ ꯂꯝꯕꯤ ꯊꯤꯕ ꯍꯧꯔꯛꯂꯦ ꯃꯃꯩꯊꯪꯗ ꯂꯥꯏꯅꯤꯡꯊꯧꯅ ꯁꯖꯤ ꯂꯥꯕ ꯑꯃꯒꯤ ꯁꯛꯇꯝ ꯂꯧꯔꯗꯨꯅ ꯂꯥꯏꯔꯦꯝꯕꯤꯅ ꯂꯩꯕ ꯕꯣꯟ ꯑꯗꯨꯗ ꯂꯥꯛꯂꯦ ꯁꯖꯤ ꯑꯁꯤꯅ ꯑꯁꯨꯝ ꯑꯅꯧ ꯑꯅꯧꯕ ꯁꯖꯦꯛ ꯆꯥꯔꯗꯨꯅ ꯂꯩꯕꯗꯨ ꯂꯥꯏꯔꯦꯝꯕꯤꯅ ꯎꯔꯦ ꯂꯥꯏꯔꯦꯝꯕꯤꯗꯨ ꯁꯖꯤ ꯑꯗꯨꯒꯤ ꯃꯑꯣꯡ ꯃꯇꯧ ꯑꯗꯨ ꯌꯦꯡꯖꯔꯒ ꯌꯥꯝꯅ ꯅꯨꯡꯁꯤꯕ ꯐꯥꯎꯔꯝꯃꯤ ꯃꯍꯥꯛꯅ ꯈꯜꯂꯤ ꯃꯍꯥꯛ ꯑꯁꯤꯕꯨ ꯃꯇꯧ ꯀꯔꯝꯅ ꯑꯩꯒꯤ ꯏꯅꯥꯛꯇ ꯂꯥꯛꯍꯟꯒꯗꯒꯦ ꯂꯥꯏꯔꯦꯝꯕꯤ ꯑꯗꯨꯅ ꯁꯖꯤ ꯑꯃꯣꯝ ꯑꯃꯒꯤ ꯁꯛꯇꯝ ꯂꯧꯔꯗꯨꯅ ꯃꯈꯣꯏ ꯑꯅꯤ ꯁꯥꯟꯅꯃꯤꯟꯅꯔꯦ ꯃꯈꯣꯏ ꯑꯅꯤꯃꯛ ꯅꯣꯡꯃ ꯅꯣꯡꯃꯒꯤ ꯎꯅꯗꯕ ꯌꯥꯔꯛꯇ꯭ꯔꯦ ꯂꯥꯏꯅꯤꯡꯊꯧꯅ ꯑꯣꯟꯕ ꯁꯖꯤ ꯂꯥꯕ ꯑꯗꯨꯅꯗꯤ ꯃꯍꯥꯛꯅ ꯑꯋꯥꯕ ꯑꯃꯨꯛꯇꯪ ꯇꯥꯔꯒ ꯂꯥꯏꯔꯦꯝꯕꯤ ꯁꯥꯎꯗꯨꯅ ꯍꯤꯡꯆꯥꯕꯁꯤꯡ ꯑꯁꯤꯕꯨ ꯍꯥꯠꯅꯕ ꯍꯣꯠꯅꯔꯤꯕꯅꯤ ꯃꯈꯣꯏꯁꯤꯡ ꯑꯁꯤ ꯂꯥꯏꯔꯦꯝꯕꯤꯒꯤ ꯁꯛꯇꯤꯅ ꯍꯥꯠꯇ꯭ꯔꯕꯗꯤ ꯀꯅꯥꯅꯁꯨ ꯍꯥꯠꯄ ꯉꯝꯂꯣꯏ ꯈꯟꯗꯨꯅ ꯂꯥꯏꯅꯤꯡꯊꯧꯅ ꯃꯁꯥꯁꯤ ꯑꯋꯥꯕ ꯇꯥꯍꯜꯂꯒ ꯂꯥꯏꯔꯦꯝꯕꯤ ꯁꯥꯎꯔꯗꯨꯅ ꯃꯥꯒꯤ ꯀ꯭ꯔꯤꯄꯥꯅ ꯃꯆꯥ ꯃꯅꯥꯏꯁꯤꯡꯗ ꯄꯤꯕꯤꯔꯒ ꯍꯥꯠꯅꯕ ꯍꯣꯠꯅꯔꯤꯕꯅꯤ ꯍꯤꯡꯆꯥꯕꯁꯤꯡꯗꯨꯗꯤ ꯂꯥꯏ ꯑꯩꯈꯣꯏꯅ ꯍꯥꯠꯄ ꯉꯝꯂꯣꯏ ꯑꯩꯈꯣꯏꯒꯤ ꯁꯛꯇꯤꯅ ꯇꯥꯏꯕꯪ ꯃꯤꯅ ꯍꯥꯠꯀꯗꯕꯅꯤ ꯈꯟꯗꯨꯅ ꯏꯕꯨꯡꯉꯣꯅ ꯏꯕꯦꯝꯃ ꯂꯥꯏꯔꯦꯝꯕꯤꯒꯤ ꯃꯅꯥꯛꯇ ꯁꯖꯤ ꯑꯣꯟꯗꯨꯅ ꯃꯈꯣꯏ ꯑꯅꯤ ꯂꯩꯔꯤꯕꯅꯤ ꯍꯤꯡꯆꯥꯕ ꯑꯍꯨꯝ ꯑꯁꯤꯕꯨ ꯄꯣꯛꯄ ꯃꯃꯥꯗꯨꯅ ꯁꯤꯕ ꯃꯍꯥꯗꯦꯕꯕꯨ ꯅꯤꯡꯖꯕꯗ ꯃꯍꯥꯗꯦꯕꯅ ꯄꯦꯟꯕꯤꯔꯗꯨꯅ ꯃꯥꯒꯤ ꯑꯄꯥꯝꯕ ꯍꯪꯕꯗ ꯍꯤꯡꯆꯥꯕꯤ ꯃꯃꯥꯗꯨꯅ ꯂꯥꯏꯕꯨ ꯉꯝꯕ ꯃꯆꯥꯅꯤꯄꯥ ꯑꯍꯨꯝ ꯐꯪꯖꯒꯦ ꯍꯥꯏꯈꯤ ꯃꯗꯨꯗ ꯃꯍꯥꯗꯦꯕꯅ ꯅꯪꯅ ꯅꯤꯡꯖꯔꯤꯕ ꯂꯥꯏꯕꯨ ꯉꯝꯕ ꯅꯆꯥ ꯑꯍꯨꯝ ꯐꯪꯖꯔꯣ ꯍꯥꯏꯈꯤ ꯇꯥꯏꯕꯪ ꯃꯤꯕꯨꯗꯤ ꯌꯥꯎꯈꯤꯗꯦ ꯃꯔꯝ ꯑꯁꯤ ꯂꯩꯕꯅ ꯂꯥꯏꯅꯤꯡꯊꯧꯅ ꯃꯇꯧ ꯀꯔꯝ ꯇꯧꯔꯒ ꯂꯥꯏꯔꯦꯝꯕꯤ ꯑꯁꯤꯒꯤ ꯁꯛꯇꯤꯗꯒꯤ ꯀꯔꯝꯅ ꯍꯤꯡꯆꯥꯕ ꯍꯥꯠꯀꯗꯒꯦ ꯈꯟꯕꯗꯒꯤ ꯁꯖꯤ ꯑꯣꯏꯗꯨꯅ ꯂꯥꯏꯔꯦꯝꯕꯤꯅ ꯂꯩꯕ ꯃꯐꯝ ꯑꯗꯨꯗ ꯂꯩꯔꯤꯕꯅꯤ ꯁꯤꯕ ꯃꯍꯥꯗꯦꯕ ꯍꯥꯏꯔꯤꯕ ꯂꯥꯏ ꯑꯁꯤꯗꯤ ꯃꯍꯥꯛꯄꯨ ꯅꯤꯡꯖꯔꯕꯗꯤ ꯍꯦꯛꯇ ꯄꯤꯕꯤꯕ ꯂꯥꯏ ꯑꯃꯅꯤ ꯃꯔꯝ ꯑꯁꯤꯗꯒꯤ ꯕꯣꯔ ꯄꯤꯔꯨꯕ ꯃꯁꯥꯃꯛꯁꯨ ꯑꯋꯥꯕ ꯇꯥꯈꯤꯕ ꯋꯥꯔꯤ ꯃꯌꯥꯝ ꯑꯃ ꯂꯩꯔꯤꯕꯅꯤ ꯃꯍꯥꯛ ꯊꯣꯏꯅ ꯑꯐꯕꯇ ꯈꯟꯗꯦ ꯃꯅꯥꯏꯁꯤꯡꯅꯕꯨ ꯅꯤꯖꯔꯕꯗꯤ ꯍꯦꯛꯇ ꯄꯤꯊꯣꯛꯄ ꯂꯥꯏ ꯑꯃꯅꯤ ꯃꯍꯥꯛꯀꯤ ꯕꯣꯔꯗꯒꯤ ꯍꯤꯡꯆꯥꯕꯁꯤꯡꯅ ꯃꯅꯤꯡ ꯃꯈꯥ ꯇꯝꯕ ꯃꯇꯝꯅꯤ ꯂꯥꯏꯔꯦꯝꯕꯤ ꯑꯗꯨꯁꯨ ꯁꯖꯤ ꯂꯥꯕ ꯑꯗꯨꯕꯨ ꯅꯨꯡꯁꯤꯕꯗꯒꯤ ꯃꯁꯥꯗꯨ ꯁꯖꯤ ꯑꯃꯣꯝ ꯑꯃ ꯑꯣꯟꯗꯨꯅ ꯂꯩꯈ꯭ꯔꯦ ꯃꯈꯣꯏ ꯑꯅꯤ ꯆꯪꯁꯤꯟꯅꯗꯨꯅ ꯃꯅꯝ ꯅꯝꯅꯗꯨꯅ ꯑꯃꯒ ꯑꯃꯒ ꯃꯔꯩꯅ ꯂꯦꯛꯅꯔꯦ ꯍꯧꯖꯤꯛꯇꯤ ꯃꯈꯣꯏ ꯑꯅꯤꯗꯨ ꯅꯨꯡꯉꯥꯏꯅ ꯁꯥꯟꯅꯃꯤꯟꯅꯗꯨꯅ ꯂꯩꯔꯦ ꯅꯣꯡꯃ ꯅꯣꯡꯃꯒꯤ ꯑꯁꯨꯝ ꯂꯩꯃꯤꯟꯅꯔꯛꯄꯅ ꯃꯈꯣꯏ ꯑꯅꯤꯃꯛ
laina onbani haiba kaukri saji ge nungai ba sangsar da taukri makoi ani na bon asida nungai na sanaduna leirakpana matam gi matungina sahi olakpada macha ama pokli ba macha si sapu ama oina pokhi sapu asi hek malemda tarakpa matamda sapu dugi manungdagi maikhu gumba sanin mayam ama karakhi madu ubada saji oiribani duna kaple kari matauno aikhoi anina isa matang poksababu saji oina di poktraga sapu sanin kabu oina pokliba sibu khanduna kaminakhi makhoi anina kappagi tarakliba mapi eduna malemda tadringaida sapu dugi mathakta takhi sapu gi saden adu khara khara niyam tharakhi asumna saji laba amomaduna sapu adubu masani khannuna ukhong amada thamle asumna lairingai matamaduda hingsaba ahum aduna bonadugi lairiba sapuna maksaba losilaktuna sanaba sum thiba horoklabada nongmadi saji laba phajaba ama thengnare makhoi ahumna saji adubu phaduna sathokle saji adu laining thauna onba saji aduni Mahadeva ki bordagi makhoina laibu ngamu haikhibana laina onba saji adu irai laina phaduna sathokre laining thausu makhoi bahana ba thaurang loire khanduna sarga kakhi lairembina onba sajina hanjelakpada saji laba dubu hingsaba humaduna sari badu ure madu hek ubada lairembi adu mahak lairembini haiba khangjarakhi magna lairembi ki moti onkhre hingsaba singbu uhankidre mag yamna saukre magna sapu thamleba mafam aduda lagle aduga sapu adu pairaduna puraga isingi sianda sumna board piraga thadarakhi imagi bungo nungsiba nangbu pokpa panthau napa bungasi imagi mangmaktada hingsaba humma sina sathok khibasi imana laioi khibana hingsaba ga mayukna badi yadre makoi de siba mahadeva gi board phangkhibadagi layai khoibu makoi na ngamu hai khibadagi imagi pangal leitre imana isage nafamda makoi ahum asibu hanaba board piragi makoi ahumna panthau napabu hatuna sariba sigum nangbu pokpoda maikhu sanin kaduna isagi napuk manungdagi tholakkhibaduna napa nama aikhoi anina isagi naungna tau uraga kappagi pina malem leimaida tadringaida isagi napuk manungda takhibadagi maikhu sanin mutkhibaduna isagi shakti phangbo ijaro nahakbu taibang mihoiba laigi manai oiba madhaba kaubani pa ma leiriba sigi marup oiduna mana ninglakpa hairakpa punamakpu nahakna thunganba oiduna magi matiangna isana panthau na pa hatpa hingsaba singbo hatpa ngamjaro madhaba kaubani pa aduna thongba chak oiduna nangi asauba shakti aduna chak adubu charuba hingsaba sing punamak mabuk se khaiduna sibo oirasinu madu lai oiraba nahakna hatpa nati taibang mi oiba madhabana nangbu khulai oiduna hatpani makhoidi taibang mina hatrabadi laina di hatpa ngamlaroi aduna nahak mafam asida leirabadi hingsaba singna ising songnaba sapu oina sisinakhibasu yai aduna isabu isingi sela sida thadabiragi nahak madhaba kaubani pa aduga thengnajaba oijaro mahaka nahaka thengnabada mahakna nahakpu ima ima haina kaubani madu nangna takthokanu nangbu mana matam pumbada ningjaduna leinabani hairaga seliba laija singda tawthankhi tawtharakliba sapu asibu madhaba kaubani pa pakhangachina nongma hingsabagi pali magi tarabada magdi karisu leitabana tafam khangdaduna toren mapanda hiptuna leiringaida sapu asi tawtharakpa thengnaduna magna masibu kari yauribagi yenge khanduna sapu adubu khunduna laukhalaba matungda magna hingsabagi paligi yensang pibiu haijarabada sapu adunasu magna laman khomningbagi wakhal khantuna leibana mana haribadumak thoankhi sapu aduna piba sadu hingsabana sabadagi hingsaba mapuk sekhaiduna sikhi asumna madhaba kauba sina sapu saji anina pokhiba adugi matengdagi hingsaba ahumdu mathang mathang halakhi
ꯍꯤꯡꯁꯥꯕꯒꯤ ꯅꯨꯄꯤ ꯔꯥꯖꯀꯨꯃꯥꯔꯤ ꯎꯔꯪꯒꯗꯦꯕꯤ ꯍꯧꯖꯤꯛꯇꯤ ꯀꯩ ꯑꯣꯟꯈ꯭ꯔꯦ? ꯃꯍꯥꯛ ꯇꯥꯏꯕꯪ ꯃꯤꯒꯤ ꯂꯤꯆꯠ ꯄꯨꯝꯅꯃꯛ ꯀꯥꯎꯈ꯭ꯔꯦ꯫ ꯁꯥꯒꯤ ꯂꯤꯆꯠ ꯆꯠꯂꯛꯂꯦ꯫ ꯃꯍꯥꯛꯅ ꯕꯣꯟ ꯑꯗꯨꯗ ꯂꯩꯕ ꯁꯥ ꯎꯆꯦꯛ ꯐꯥꯗꯨꯅ ꯆꯥꯕ ꯍꯧꯔꯛꯂꯦ꯫ ꯃꯍꯥꯛꯅ ꯕꯣꯟ ꯑꯗꯨꯗ ꯂꯩꯔꯝꯕ ꯁꯥ ꯎꯆꯦꯛꯁꯤꯡ ꯐꯥꯗꯨꯅ ꯆꯥꯕ ꯍꯧꯔꯛꯂꯕꯗ ꯕꯣꯟ ꯑꯗꯨꯗ ꯂꯩꯔꯝꯕ ꯁꯥ ꯄꯨꯝꯅꯃꯛ ꯃꯐꯝ ꯃꯐꯝꯗ ꯄꯨꯟꯅ ꯇꯥꯁꯤꯟꯗꯨꯅ ꯂꯩꯕ ꯍꯧꯔꯛꯂꯦ꯫ ꯃꯈꯣꯏ ꯄꯨꯝꯅꯃꯛꯅ ꯁꯥꯃꯨꯁꯤꯡꯒꯤ ꯃꯇꯨꯡ ꯏꯟꯗꯨꯅ ꯃꯆꯤꯟꯖꯥꯛ ꯊꯤꯗꯨꯅ ꯆꯥꯕ ꯍꯧꯔꯛꯂꯦ꯫ ꯑꯁꯨꯝꯅ ꯀꯩꯑꯣꯟꯈ꯭ꯔꯕ ꯎꯔꯪꯒꯗꯦꯕꯤ ꯔꯥꯖꯀꯩꯅꯥ ꯑꯁꯤꯅ ꯑꯐꯪ ꯑꯐꯪꯕ ꯁꯥ ꯐꯥꯗꯨꯅ ꯆꯥꯔꯛꯄꯅ ꯁꯥꯁꯤꯡꯅ ꯕꯣꯟ ꯑꯗꯨꯗ ꯂꯩꯕ ꯉꯝꯗꯗꯨꯅ ꯑꯋꯥꯕ ꯑꯣꯏꯔꯛꯂꯤ꯫ ꯕꯣꯟ ꯑꯗꯨꯒꯤ ꯃꯆꯤ ꯑꯃꯗꯅ ꯃꯄꯥ ꯅꯤꯡꯊꯧ ꯑꯗꯨꯅ ꯃꯄꯥ ꯀꯣꯛꯆꯅꯕ ꯍꯥꯏꯗꯨꯅ ꯃꯥꯒꯤ ꯅꯤꯡꯊꯧ ꯈꯨꯕꯝꯕꯨ ꯍꯤꯡꯆꯥꯕ ꯍꯥꯠꯄ ꯉꯝꯕ ꯅꯤꯄꯥ 11 ꯑꯗꯨꯗ ꯅꯈꯣꯏꯒꯤ ꯃꯔꯛꯇꯒꯤ ꯅꯤꯡꯊꯧ ꯑꯣꯏꯍꯧꯔꯣ, ꯑꯩꯗꯤ ꯅꯤꯡꯊꯧ ꯑꯣꯏꯕ ꯃꯇꯤꯛ ꯆꯥꯗꯕ ꯃꯤꯅꯤ ꯍꯥꯏꯅ ꯄꯤꯊꯣꯛꯂꯝꯂꯒ ꯃꯄꯥ ꯀꯣꯛꯆꯅꯕ ꯍꯥꯏꯗꯨꯅ ꯕꯣꯟ ꯑꯗꯨꯒꯤ ꯃꯆꯤ ꯑꯃꯗ ꯂꯥꯏꯅꯤꯡꯗꯨꯅ ꯎꯍꯩ ꯆꯥꯗꯨꯅ ꯂꯩꯔꯤ꯫ ꯑꯁꯣꯝꯗꯅ ꯃꯥꯙꯕꯅ ꯃꯃꯥ ꯍꯅꯨꯕꯤ ꯑꯃꯗꯤ ꯃꯀꯨ ꯅꯤꯡꯊꯧ ꯑꯗꯨꯕꯨ ꯌꯦꯡꯖꯔꯒ ꯃꯌꯥꯝꯕ ꯃꯔꯤ ꯑꯗꯨꯕꯨ ꯀꯣꯅꯨꯡꯒꯤ ꯊꯕꯛ ꯄꯨꯃꯤꯟꯅꯈꯤ꯫ ꯃꯈꯣꯏꯕꯨ ꯂꯩꯕꯥꯛꯀꯤ ꯃꯟꯇ꯭ꯔꯤ ꯑꯃꯗꯤ ꯁꯦꯅꯥꯄꯇꯤꯅꯆꯤꯡꯕ ꯍꯥꯞꯄꯤꯔꯒꯦ ꯍꯥꯏꯔꯕꯗ ꯃꯀꯨ ꯅꯤꯡꯊꯧ ꯑꯃꯗꯤ ꯃꯃꯥ ꯍꯅꯨꯕꯤ ꯑꯗꯨꯅ ꯌꯥꯝꯅ ꯍꯔꯥꯎꯅ ꯍꯥꯏꯔꯛꯈꯤ꯫ ꯃꯈꯣꯏꯅ ꯂꯩꯕꯥꯛꯀꯤ ꯑꯆꯧꯕ ꯊꯕꯛ ꯄꯨꯕ ꯍꯥꯏꯕꯁꯤ ꯑꯐꯕ ꯋꯥꯐꯝꯅꯤ꯫ ꯃꯔꯝꯗꯤ ꯃꯈꯣꯏ ꯄꯨꯝꯅꯃꯛ ꯑꯀꯟꯕ ꯍꯤꯡꯆꯥꯕ ꯍꯤꯡꯆꯥꯕꯤ ꯊꯦꯡꯅꯕ ꯉꯝꯕ ꯃꯤꯑꯣꯏ ꯉꯥꯛꯇꯅꯤ꯫ ꯃꯈꯣꯏꯕꯨ ꯅꯍꯥꯛꯅ ꯄꯨꯍꯟꯅꯤꯡꯂꯤꯕ ꯊꯕꯛ ꯄꯨꯍꯟꯕꯗ ꯂꯩꯕꯥꯛꯀꯤ ꯑꯃꯗꯤ ꯅꯍꯥꯛꯀꯤ ꯑꯐꯕ ꯑꯣꯏꯒꯅꯤ ꯍꯥꯏꯔꯛꯈꯤ꯫ ꯃꯗꯨꯗꯒꯤ ꯃꯥꯙꯕꯅ ꯃꯈꯣꯏꯒꯤ ꯃꯔꯛꯇꯒꯤ ꯈꯔ ꯒ꯭ꯌꯥꯟ ꯂꯩꯕ ꯑꯅꯤꯕꯨꯅ ꯃꯟꯇ꯭ꯔꯤꯒꯤ ꯐꯝ ꯄꯨꯍꯜꯂꯦ꯫ ꯑꯗꯨꯒ ꯑꯅꯤꯅ ꯁꯦꯅꯥꯄꯇꯤ ꯑꯃꯗꯤ ꯂꯥꯟꯃꯤ ꯂꯨꯆꯤꯡꯕ ꯑꯣꯏꯍꯟꯗꯨꯅ ꯃꯥꯒꯤ ꯃꯊꯧ ꯅꯤꯡꯊꯤꯅ ꯄꯥꯡꯊꯣꯛꯍꯜꯂꯤ꯫ ꯍꯧꯖꯤꯛꯇꯤ ꯂꯩꯕꯥꯛ ꯑꯁꯤ ꯑꯅꯧꯕ ꯂꯩꯕꯥꯛ ꯑꯃ ꯑꯣꯏꯈ꯭ꯔꯦ꯫ ꯍꯥꯟꯅꯒꯤ ꯋꯥꯌꯦꯟ ꯄꯊꯥꯞꯇꯒꯤ ꯇꯣꯉꯥꯟꯕ ꯁꯥꯁꯟ ꯑꯃ ꯑꯣꯏꯗꯨꯅ ꯌꯥꯝꯅ ꯃꯇꯤꯡ ꯂꯩꯕ ꯂꯩꯕꯥꯛ ꯑꯃ ꯑꯣꯏꯔꯛꯂꯦ꯫ ꯃꯥꯒꯤ ꯁꯥꯁꯟ ꯃꯑꯣꯡ ꯑꯁꯤ ꯎꯔꯒ ꯃꯀꯨ ꯑꯗꯨꯅ ꯌꯥꯝꯅ ꯄꯦꯜꯂꯝꯃꯤ꯫ ꯃꯍꯥꯛ ꯑꯁꯤ ꯂꯩꯕꯥꯛ ꯑꯁꯤꯗꯒꯤ ꯅꯠꯇꯅ ꯂꯩꯕꯥꯛ ꯄꯨꯝꯅꯃꯛꯀꯤ ꯅꯤꯡꯊꯧꯔꯦꯜ ꯁꯣꯏꯗꯅ ꯑꯣꯏꯔꯛꯈꯤꯒꯅꯤ꯫ ꯃꯍꯥꯛꯅ ꯅꯤꯡꯊꯧ ꯑꯣꯏꯕꯗꯒꯤ ꯑꯩꯒꯤ ꯂꯩꯕꯥꯛ ꯑꯁꯤ ꯑꯅꯧꯕ ꯂꯩꯕꯥꯛ ꯑꯃ ꯑꯣꯏꯈ꯭ꯔꯦ꯫ ꯂꯩꯕꯥꯛ ꯑꯁꯤ ꯅꯣꯡꯃ ꯅꯣꯡꯃꯒꯤ ꯆꯥꯎꯈꯠꯄ ꯑꯣꯏꯗꯨꯅ ꯂꯩꯕꯥꯛ ꯈꯨꯗꯤꯡꯃꯛꯅ ꯌꯥꯝꯅ ꯀꯜꯂꯛꯅꯕ ꯂꯩꯕꯥꯛ ꯑꯃ ꯑꯣꯏꯈ꯭ꯔꯦ꯫ ꯃꯇꯝ ꯑꯁꯤꯗ ꯎꯔꯪꯒꯗꯦꯕꯤ ꯀꯧꯕꯤ ꯏꯕꯦꯝ ꯑꯗꯨꯅ ꯑꯣꯟꯈꯤꯕ ꯀꯩ ꯑꯗꯨꯅ ꯅꯣꯡꯃ ꯑꯁꯨꯝ ꯃꯆꯤꯟꯖꯥꯛ ꯊꯤꯔꯛꯄꯗ ꯃꯄꯥ ꯑꯗꯨꯅ ꯂꯥꯏꯅꯤꯡꯗꯨꯅ ꯂꯩꯔꯤꯕ ꯃꯐꯝ ꯑꯗꯨ ꯌꯧꯔꯛꯂꯦ꯫ ꯀꯩ ꯑꯗꯨꯅ ꯂꯥꯏꯅꯤꯡꯗꯨꯅ ꯂꯩꯔꯤꯕ ꯅꯤꯄꯥ ꯑꯗꯨꯕꯨ ꯎꯕꯗ ꯌꯥꯝꯅ ꯆꯥꯅꯤꯡꯕ ꯄꯣꯛꯂꯝꯃꯤ꯫ ꯃꯍꯥꯛꯅ ꯈꯜꯂꯤ, ꯑꯩꯅ ꯆꯤꯟꯖꯥꯛ ꯊꯤꯔꯛꯄꯗ ꯀꯔꯤꯒꯨꯝꯕ ꯖꯤꯕ ꯑꯃꯠꯇ ꯊꯦꯡꯅꯗ꯭ꯔꯕꯗ ꯇꯥꯏꯕꯪ ꯃꯤꯑꯣꯏꯕ ꯅꯤꯄꯥ ꯑꯁꯤꯃꯛ ꯎꯕꯗꯤ ꯀꯌꯥꯗ ꯑꯩꯒꯤ ꯂꯥꯏꯕꯛ ꯐꯔꯤꯕ! ꯃꯍꯥꯛ ꯑꯁꯤꯕꯨ ꯑꯩꯅ ꯆꯥꯔꯒꯅꯤ, ꯇꯥꯏꯕꯪ ꯃꯤ ꯆꯥꯕꯒꯤ ꯃꯍꯥꯎ ꯈꯪꯂꯒꯅꯤ ꯈꯟꯗꯨꯅ ꯅꯤꯡꯊꯧ ꯑꯗꯨꯅ ꯃꯃꯤꯠ ꯎꯏꯁꯤꯟꯗꯨꯅ ꯏꯁꯣꯔꯒꯤ ꯅꯥꯝ ꯁꯣꯜꯂꯤꯉꯩꯗ ꯀꯩ ꯑꯗꯨꯅ ꯆꯣꯡꯁꯤꯜꯂꯛꯇꯨꯅ ꯃꯥꯕꯨ ꯂꯥꯛꯇꯨꯅ ꯍꯥꯠꯂꯦ, ꯑꯗꯨꯒ ꯆꯥꯔꯦ꯫ ꯃꯗꯨ ꯆꯥꯔꯨꯕꯗꯒꯤ ꯀꯩ ꯑꯁꯤ ꯉꯥꯎꯕ ꯍꯦꯟꯒꯠꯂꯛꯂꯦ꯫ ꯃꯍꯥꯛꯅ ꯈꯜꯂꯤ, ꯑꯣꯟꯊꯣꯛꯅ ꯍꯥꯎꯈ꯭ꯔꯦꯗ! ꯃꯍꯥꯎ ꯑꯁꯤꯗꯤ ꯖꯤꯕ ꯄꯨꯝꯅꯃꯛꯇꯒꯤ ꯃꯤꯅ ꯈ꯭ꯋꯥꯏꯗꯒꯤ ꯍꯦꯟꯅ ꯍꯥꯎꯏ꯫ ꯑꯁꯨꯝꯅ ꯃꯄꯥ ꯑꯗꯨꯒꯤ ꯍꯛꯆꯥꯡ ꯑꯗꯨ ꯅꯨꯃꯤꯠ 5ꯅꯤ ꯆꯥꯔꯦ꯫ ꯃꯤꯒꯤ ꯏ ꯑꯃꯁꯨꯡ ꯁꯥꯗꯣꯡ ꯆꯥꯔꯨꯕꯗꯒꯤ ꯀꯩ ꯑꯁꯤ ꯃꯤ ꯂꯩꯕ ꯃꯐꯝ ꯊꯤꯔꯛꯂꯦ꯫ ꯃꯍꯥꯛꯅ ꯖꯣꯙꯄꯨꯔ ꯀꯧꯕ ꯗꯦꯁꯇ ꯂꯥꯛꯂꯦ꯫ ꯑꯗꯨꯒ ꯅꯥꯏꯇꯣꯝ ꯆꯠꯄ ꯃꯤ ꯍꯥꯠꯇꯨꯅ ꯆꯥꯕ ꯍꯧꯔꯛꯂꯤ꯫ ꯂꯩꯕꯥꯛ ꯑꯗꯨꯗ ꯂꯩꯔꯤꯕ ꯄ꯭ꯔꯖꯥꯁꯤꯡꯅ ꯅꯤꯡꯊꯧꯒꯤ ꯃꯐꯝꯗ ꯀꯩ ꯑꯃ ꯂꯥꯛꯇꯨꯅ ꯃꯤ ꯆꯥꯕ ꯍꯧꯔꯛꯂꯦ ꯍꯥꯏꯅ ꯋꯥꯀꯠꯄ ꯍꯧꯔꯛꯂꯦ꯫ ꯄꯥꯜꯂꯤꯕ ꯅꯤꯡꯊꯧ ꯑꯗꯨꯅ ꯄ꯭ꯔꯖꯥꯁꯤꯡꯒ ꯂꯣꯏꯅꯅ ꯀꯩ ꯍꯥꯠꯅꯕ ꯍꯣꯠꯅꯕꯗ ꯀꯩ ꯑꯁꯤꯒꯤ ꯁꯛꯇꯤꯅ ꯍꯦꯟꯈꯤꯗꯨꯅ ꯃꯍꯥꯛꯄꯨ ꯂꯥꯛꯁꯤꯟꯕ ꯉꯝꯗ꯭ꯔꯕꯗ ꯁꯣꯅꯥꯄꯨꯔ ꯗꯦꯁꯇ ꯄꯥꯜꯂꯤꯕ ꯅꯤꯡꯊꯧ ꯃꯥꯙꯕꯒꯤ ꯃꯐꯝꯗ ꯃꯇꯦꯡ ꯄꯥꯡꯕꯤꯅꯕ ꯍꯥꯏꯗꯨꯅ ꯃꯤ ꯊꯥꯗꯨꯅ ꯍꯥꯏꯖꯔꯨꯔꯦ꯫ ꯁꯣꯅꯥꯄꯨꯔꯒꯤ ꯃꯥꯙꯕ ꯀꯧꯕ ꯅꯤꯡꯊꯧꯅ ꯈꯜꯂꯤ, ꯖꯣꯙꯄꯨꯔ ꯂꯩꯕꯥꯛꯀꯤ ꯋꯥꯊꯣꯛ ꯑꯁꯤ ꯀꯟꯈ꯭ꯔꯦꯗ! ꯍꯟꯗꯛꯀꯤ ꯀꯩ ꯑꯁꯤ ꯑꯔꯥꯏꯕ ꯀꯩ ꯑꯣꯏꯔꯣꯏꯗꯧꯔꯤ꯫ ꯃꯍꯥꯛꯄꯨ ꯃꯇꯧ ꯀꯔꯝꯅ ꯍꯥꯠꯀꯗꯧꯔꯤꯕꯅꯣ? ꯑꯩꯒꯤ ꯏꯌꯥꯝꯕꯁꯤꯡ ꯑꯗꯨꯅ ꯃꯤ ꯊꯥꯔꯛꯇꯨꯅ ꯇꯝꯂꯤꯕ ꯄꯥꯎ ꯑꯁꯤꯅꯗꯤ ꯃꯍꯥꯛ ꯁꯛꯇꯤ ꯂꯩꯔꯕ ꯀꯩ ꯑꯃ ꯑꯣꯏꯔꯦ꯫ ꯑꯗꯨꯝ ꯑꯣꯏꯅꯃꯛ ꯃꯍꯥꯛꯄꯨ ꯍꯥꯠꯇꯕꯗꯤ ꯌꯥꯗꯕꯅꯤꯅ ꯑꯩꯒꯤ ꯏꯃꯥ ꯆꯐꯨ ꯑꯗꯨꯒꯤ ꯃꯐꯝꯗꯒꯤ ꯁꯛꯇꯤ ꯅꯤꯔꯨꯗꯕ ꯌꯥꯗ꯭ꯔꯦ ꯈꯟꯗꯨꯅ ꯃꯍꯥꯛ ꯈꯣꯡꯃꯤ ꯂꯥꯟꯃꯤ ꯈꯔ ꯂꯣꯏꯅꯔꯗꯨꯅ ꯖꯣꯙꯄꯨꯔ ꯗꯦꯁ ꯇꯝꯅ ꯂꯥꯛꯂꯦ꯫ ꯃꯍꯥꯛꯅ ꯅꯍꯥꯟ ꯇꯨꯔꯦꯟ ꯃꯄꯥꯟꯗ ꯐꯨꯝꯗꯨꯅ ꯊꯅꯝꯕ ꯆꯐꯨ ꯑꯗꯨꯕꯨ ꯐꯖꯅ ꯂꯧꯊꯣꯛꯆꯔꯒ ꯆꯐꯨ ꯑꯗꯨꯗ ꯃꯍꯥꯛꯅ
manai kana yahondana khurumjaraduna haijarakhi. Ima, nahagna matam punamakta nasagi upai tawbiduna hingsabasing loina hatpa ngamjari. Haujikti matau karamna kai asibu hatkadage takpiro. Mahakpu hatrabadi laibaki prajasing asigi awaba oiduna paliba ningthau asibusu mina thina ngangnakragani. Aduna ima nahagna mabu hanaba lambi takpiro haijarakhi. Maduda sapu aduna hairakhi. Nangna matam pumbada ima haibadu ngasidagi hairaganu. Aihak nupi nati nipani. Nangna ima hairi baduna pokpani. Kaya sidi nanga isangduna nangna hatrabadi magi pap koklaroi. Nahak thoina mabu kiruganu. Nangi nakutta mahak soidana sigani. Aduga nangna aibu ima haina kauribadu ngasidagi marup haina kaugadabani. Aihaksu nangna ningthawoiduna paliba makai sangsara sida laikigani. Nangna laitrabadi nangi natung induna sarga kagadoribani. Nangi nateng pange haibagi damakta aina sapu oina langolaklibani. Se aigi sa sida yauriba ipa ima nigi pina sakti oina tasinduna oikraba thanga si laujaro. Nahaki nakudadu sapu oiraba aigi ipuk manungda thingjinduna yengo. Thang macha ama yaurumgani. Madu marup nangna sauhaningba sanghaningba mawongda sauhanba sanghanba yagani. Nangna madu paiduna kaya sibu halu. Madugi matungda aibu nangna nangi konungda puduna marup amagum thamu. Aina nangi nateng matam punamakta pangani hairakhi. Maduda madhabana makhud adu sapu manungda thingjinduna yengbada yamna mangal lairaba thang macha ama lairamle. Thang asi yengbada mai prong hobagum ui. Thang adu phanglabada ningthau madhabana sapu adubu yenglaga hairakhi. Maro nahak mafam asida amuk phumjilamkhige. Hayeng aina kai halaba matungda nahak po aigi konungda puduna punna chaminarasi. Asum hairaga sapu adu laibak manungda amuk hana phumjinduna thanamlaga madhaba lakle. Maana kai leiba mafam adu tamna manai singaloina lakle. Maangna laurakhi. Hai narak singlakta sakta aduna laigadaba nahakna karigidamak mi marakta sangduna mi soklebano. Nahak tholau. Nangbu phage haiduna aihak lagle. Nahak lot kya haina khanganu. Lolabadin hakinaran yamna saugani. Thuna tholaktuna aiga thengnasi. Nangna ngamlagana aibu sau. Aina ngamlagana nangbu naran adugidamak nangbu hatke lauragle. Madhabagi khonjal tabada kai edu lotuna leiba ngamlaktri. Maangna yengnaba kanagumba amagi khonjal gum takhri. Magi amna saukri. Khudakta naraktagi songthorakli. Kai asi angakpagi mawongda saukri. Mabu ubada lanmi punamak kinaraduna punna tasinaduna lei. Madu ubada ningthau madhabana nakoi punamak nasa soktanaba punna tasinaduna leiyu. Aihak maga lamba tauge hairamlaga kai damna sangsinkhri. Mahak sapu aduna pirakpa thang adu kauthokri. Mana hana pairakpa thang adu paiduna kai aduga mayoknakhri. Kai aduna mabu hek ubada yeknaba amagum khankhri. Mana khali mahapapi nakpu ngasi soidana hatuna sathokani khanduna mamitka munna misanana yengnaduna khongpham akaiba yengnaduna leinakhri. Makoi animak khara sangsinai. Madhabana mana hana pairakpa thangsang adu pairaduna kaigi phibam yengduna leikhri. Asumna makoi ani khongpham yengnaduna leiringai matam aduda kaina songsilaktuna madhabagi khutagi thangdu munkhri. Madhabana mahapapi nangnasu aimangna paiba thangbu munba sari. Nah khangani nangbu namduna pharaga hatkani khanduna phibam semduna leikhri. Kai aduna su masigi nipa sidi masada akiba karimati yaudi. Karamba mino khanduna mamit animak muna yengnaduna leinari. Matamaduda madhabana sapuna pirakpa phireida yabliba suri adu khangning ningsinglakhi. Mahakna khali soiramganida aina karigidamak mabu hatkadaba khulai kaururibano khanduna suri adu phireidagi satolakpada kai aduna
khudong sare khanduna songshilakpada thang adu sauthoraktuna kai adugi songshilakliba aduga tanja sakhiduna kai gi mathabakta thang aduna lengduna kai sirabada kai adu Rajkumari Urangadevi onthorakle madu ubada madhava kaubaning thawaduna mangledana ai hakti nupi haledana haiduna awaba oiringaida akashtagi sumna laurakhi hai Madhava nangna karigi nupi hale haiduna wari bano mahakti kai oiduna mi sarubagi mahina hatpani nangi dos laiti nangna hatpati mi saba kaini laurakhi kai halaba tungda Madhava kaubaning thauna lanmi singaloinana Jodhapur konungda mayama singa unaramlaga magi sapu adu puraduna magi lebak Sonapur desta tungki makoi punamak kai hatpagi wari kaina Rajkumari oirakpa pumnamak tamnaraduna angakpa oinakhi Madhavana magi sapu adubu magi ranida magi marupni matam leba khibekta ningthau aingonda nangna ningbagum sapu adubu su ningduna puja tau haikhi matang aswaida wari siloisinjare anauba wari amada mayamga puna amuk thengnaminarasi